Wah, wah, maganda. Wah, wah, maganda. Papa, hagatlah. Papa, hagatlah. Papa, hagatlah. Papa, hagatlah.
ꯃꯤꯑꯣꯏꯕꯒꯤ ꯄꯨꯟꯁꯤꯗ ꯑꯅꯤꯡꯕ ꯑꯄꯥꯝꯕ ꯍꯩꯅꯤꯡꯕ ꯀꯌꯥ ꯑꯃ ꯂꯩ꯫ ꯑꯅꯤꯡꯕꯁꯤꯡ ꯑꯗꯨꯕꯨ ꯊꯨꯡꯅꯕ ꯍꯣꯠꯅꯕꯗ ꯑꯋꯥꯕ ꯀꯌꯥ ꯑꯃꯁꯨ ꯊꯦꯡꯅꯩ꯫ ꯏꯁꯥꯒꯤ ꯏꯃꯨꯡ, ꯏꯁꯥꯒꯤ ꯅꯨꯄꯤ ꯑꯃꯗꯤ ꯏꯆꯥꯕꯨ ꯀꯥꯎꯕ ꯍꯧꯔꯛꯏ꯫ ꯃꯈꯣꯏꯅꯗꯤ ꯈꯪꯂꯣꯏ ꯃꯈꯣꯏꯒꯤꯗꯃꯛꯇꯅꯤ ꯑꯩꯅ ꯉꯁꯤ ꯍꯣꯠꯅꯔꯤꯕꯁꯤꯡ ꯑꯁꯤ꯫ ꯃꯈꯣꯏꯕꯨ ꯅꯨꯡꯉꯥꯏꯅ ꯊꯝꯅꯤꯡꯕꯅ ꯃꯈꯣꯏꯒꯤ ꯋꯥꯈꯜꯗꯗꯤ ꯑꯩꯅ ꯃꯈꯣꯏꯕꯨ ꯊꯧꯁꯥꯗꯕ ꯃꯥꯜꯂꯝꯒꯅꯤ꯫ ꯑꯩꯅ ꯑꯩꯒꯤ ꯏꯆꯥꯕꯨ ꯅꯨꯡꯁꯤꯗꯕ ꯅꯠꯇꯦ, ꯑꯩꯅ ꯑꯩꯒꯤ ꯅꯨꯄꯤꯕꯨꯁꯨ ꯃꯤꯔꯥꯏꯕ ꯅꯠꯇꯦ꯫ ꯑꯩꯒꯤ ꯑꯃꯠꯇ ꯉꯥꯏꯔꯕ ꯃꯈꯣꯏꯅꯁꯨ ꯑꯩꯕꯨ ꯂꯥꯟꯅ ꯎꯕꯤꯈꯤ꯫ ꯉꯁꯤꯗꯤ ꯑꯩ ꯏꯁꯥꯅ ꯏꯁꯥꯕꯨ ꯃꯥꯡꯍꯟꯖꯔꯦ꯫ ꯏꯁꯥꯅ ꯏꯁꯥꯒꯤ ꯍꯛꯆꯥꯡꯕꯨ ꯁꯣꯛꯍꯟꯅꯕ ꯂꯝꯕꯤꯗ ꯆꯠꯂꯨꯔꯦ꯫ ꯉꯥꯏꯍꯥꯛꯀꯤ ꯅꯨꯡꯉꯥꯏꯔꯤꯕ ꯆꯥꯕ ꯊꯛꯄ ꯃꯇꯝ ꯅꯥꯏꯔꯨꯗꯕꯅ ꯉꯁꯤꯗꯤ ꯑꯩ ꯑꯋꯥꯕꯒꯤ ꯀꯌꯥꯗ ꯆꯪꯖꯔꯦ꯫